ꯄ꯭ꯔꯦꯛꯇꯤꯁ ꯁꯦꯟꯇꯔ ꯍꯥꯏꯔꯣꯀꯤ ꯑꯩꯈꯣꯏꯒꯤ ꯑꯅꯣꯏ ꯑꯅꯣꯏꯕ ꯈꯔ ꯂꯥꯛꯄꯅꯦ, ꯃꯣꯏꯗꯨ ꯌꯦꯡꯍꯟꯕꯤꯒꯦ ꯃꯌꯥꯝꯗ꯫ ꯃꯣꯏꯁꯤ ꯀꯌꯥꯝ ꯀꯨꯏꯅ ꯆꯪꯉ ꯍꯟꯊꯩꯅꯣ ꯑꯗꯨ ꯃꯌꯥꯝꯁꯨ ꯍꯥꯏꯐꯦꯠ ꯌꯦꯡꯍꯟꯕꯤꯔꯛꯀꯦ꯫ ꯕꯤꯐꯣꯔ ꯑꯥꯐꯇꯔ ꯍꯥꯏꯗꯣ ꯑꯗꯨꯝꯇꯪ ꯇꯧꯔꯛꯀꯦ꯫ ꯐꯖꯅ ꯅꯣꯏꯕꯁꯤꯡꯅꯦ, ꯁꯤꯅ ꯉꯔꯥꯡ ꯅꯍꯥꯟ ꯂꯥꯛꯄꯁꯤꯡꯅꯦ꯫ ꯁꯤꯅ ꯈꯔ ꯊꯥ ꯐꯥꯔꯕ, ꯁꯤꯒꯤ ꯆꯥꯡꯅꯤ ꯂꯩꯔꯝꯕꯗꯣ, ꯑꯁꯤꯗ ꯂꯩꯔꯦ꯫ ꯅꯦꯛꯁ, ꯍꯧꯖꯤꯛ ꯁꯤ ꯆꯥꯡꯁꯤꯃꯛ ꯃꯊꯪ ꯃꯊꯪ ꯍꯟꯊꯔꯛꯄꯒꯤ ꯃꯃꯤꯗꯨꯅꯦ ꯑꯩꯅ ꯎꯠꯀꯗꯣꯏꯁꯦ꯫ ꯃꯣꯏ ꯍꯧꯖꯤꯛꯐꯥꯎꯗ ꯁꯤ ꯕꯤꯂꯤ ꯈꯔ ꯂꯥꯛꯄ ꯍꯧꯔꯦ꯫ ꯃꯁꯥꯁꯦ ꯁꯤꯃꯛ ꯐꯨꯜ꯫ ꯊꯥ ꯐꯥꯔꯗꯤ ꯁꯨꯃꯥꯏꯅ ꯃꯣꯏꯅ ꯂꯥꯛꯏ ꯁꯨꯃꯥꯏꯅ ꯁꯤꯗ ꯁꯣꯜꯂꯤ ꯁꯨꯃꯥꯏꯅ ꯃꯣꯏꯁꯨ ꯁꯣꯜꯂꯅꯤ꯫ ꯊꯥ ꯑꯃ ꯍꯦꯛ ꯃꯄꯨꯡ ꯐꯥꯕꯗꯩꯗꯤ꯫ ꯑꯗꯨ ꯊꯥ ꯑꯃ ꯃꯄꯨꯡ ꯐꯥꯏꯅ ꯃꯣꯏꯅ ꯍꯣꯠꯅꯗ꯭ꯔꯗꯤ ꯁꯤ ꯃꯐꯝꯁꯤ ꯌꯧꯕ ꯉꯝꯃꯣꯏ꯫ ꯁꯤ ꯁꯤ ꯇꯥꯟꯕ ꯀꯅꯥꯝ ꯐꯪꯉꯔꯣꯏ꯫ ꯑꯩꯅ ꯍꯣꯠꯅꯕ ꯈꯔꯗꯤ ꯗꯔꯀꯥꯔ ꯂꯩ, ꯍꯣꯠꯅꯕ ꯗꯔꯀꯥꯔ ꯂꯩ꯫ ꯑꯗꯨꯅ ꯍꯣꯠꯅꯗ꯭ꯔꯒꯗꯤ ꯎꯄꯥꯏ ꯂꯩꯇꯦ꯫ ꯆꯨꯝꯃꯦꯀꯣ? ꯆꯨꯝꯃꯦ, ꯆꯨꯝꯃꯦ, ꯑꯣꯖꯥ꯫ ꯅꯣꯏꯅ ꯌꯨꯝꯗ ꯇꯣꯏꯅ ꯆꯠꯃꯟꯗꯅ ꯇꯥꯞ ꯍꯟꯊꯗ꯭ꯔꯤꯁꯦ, ꯅꯠꯇ꯭ꯔꯥ? ꯁꯤꯅ ꯆꯦꯟꯕꯁꯤ ꯇꯟꯕ꯫ ꯑꯗꯣ ꯍꯟꯊꯗꯤ ꯍꯟꯊꯔꯦ, ꯃꯥꯁꯨ ꯐꯅ ꯌꯥꯝ ꯍꯟꯊꯔꯦ꯫ ꯅꯪ ꯐꯖꯅ ꯍꯟꯊꯔꯦꯀꯣ? ꯍꯣꯏ, ꯑꯣꯖꯥ, ꯍꯟꯊꯔꯦ꯫ ꯍꯟꯊꯔꯦ, ꯑꯣꯖꯥ꯫ ꯁꯤꯅ ꯂꯥꯛꯄꯇ ꯉꯥꯏꯔꯤ꯫ ꯁꯤꯅ ꯅꯪ ꯃꯥꯏ ꯁꯨꯃꯥꯏꯅ ꯍꯟꯊꯅꯤꯡꯕ꯭ꯔꯥ? ꯁꯥꯔ꯫ ꯍꯟꯊꯅꯤꯡꯉꯦ? ꯅꯪ ꯅꯣꯏꯕ ꯍꯟꯊꯅꯤꯡꯕ꯭ꯔꯥ, ꯍꯟꯊꯅꯤꯡꯗꯕ꯭ꯔꯥ ꯍꯥꯏꯌꯣ꯫ ꯍꯟꯊꯅꯤꯡꯉꯦ, ꯑꯣꯖꯥ꯫ ꯍꯟꯊꯅꯤꯡꯉꯦ? ꯑꯗꯨꯗꯤ ꯈꯣꯡ ꯆꯠꯄꯗꯤ ꯌꯥꯔꯣꯏ꯫ ꯇꯞ ꯇꯞꯅ ꯆꯦꯟꯁꯤꯀꯣ꯫ ꯅꯕꯥꯅꯤꯒꯤ ꯅꯣꯏꯕ ꯍꯟꯊꯔꯛꯄꯒꯤ ꯚꯤꯗꯤꯑꯣꯁꯨ ꯑꯃꯨꯛ ꯑꯞꯗꯦꯠ ꯇꯧꯗꯣꯏꯅꯦꯕꯀꯣ ꯃꯌꯥꯝꯗ꯫ ꯑꯗꯨꯅ ꯅꯈꯣꯏꯁꯨ ꯈꯔ ꯈꯔ ꯊꯋꯥꯏ ꯌꯥꯎꯁꯦꯕꯀꯣ꯫ ꯈꯣꯡꯅ ꯁꯨꯝ ꯆꯠꯄꯗꯤ ꯑꯣꯏꯔꯣꯏ, ꯇꯞꯅ ꯇꯞꯅ ꯑꯣꯏꯔꯁꯨ ꯆꯦꯟꯗꯧꯕ ꯀꯣ꯫ ꯅꯣꯏ ꯑꯉꯝꯕꯤꯗ ꯅꯣꯏꯕꯨ ꯍꯥꯔꯗ ꯑꯣꯏꯅ ꯆꯦꯜꯂꯣ ꯍꯥꯏꯕꯗꯨ ꯅꯠꯇꯦ꯫ ꯁꯤ ꯁꯤꯐꯥꯏ ꯆꯪꯗꯕꯁꯨ ꯋꯥꯠꯂꯤ ꯅꯠꯇ꯭ꯔꯥ? ꯅꯪ ꯅꯣꯏꯕ ꯍꯟꯊꯕꯩ ꯅꯠꯇ꯭ꯔꯣ ꯅꯪ ꯂꯥꯛꯏꯁꯦ? ꯃꯥꯅꯤ, ꯁꯥꯔ꯫ ꯑꯗꯨ ꯀꯩꯒꯤꯅꯣ ꯅꯪꯅ ꯈꯣꯡ ꯅꯥꯔꯦ ꯂꯩꯁꯤꯜꯂꯤꯗꯤ ꯀꯩꯒꯤꯅꯣ? ꯍꯌꯦꯡꯗꯤ ꯆꯦꯟꯗꯧ ꯆꯦꯜꯂꯣꯏꯗ꯭ꯔꯥ? ꯆꯦꯟꯒꯅꯤ꯫ ꯅꯪ ꯁꯤꯗ ꯅꯣꯏ ꯅꯌꯥꯝꯕꯁꯤꯡꯁꯤꯅ ꯌꯦꯡꯉꯣ, ꯕꯤꯂꯤ ꯊꯣꯛꯈ꯭ꯔꯦ, ꯃꯣꯏꯗꯤ ꯑꯥꯏꯠ ꯄꯦꯛ ꯂꯥꯛꯈ꯭ꯔꯦ꯫ ꯌꯦꯡꯉꯨ ꯇꯣ, ꯁꯨꯡꯒꯠꯂꯛꯏ ꯎꯗ꯭ꯔꯥ? ꯑꯁꯨꯃꯥꯏꯅ ꯅꯪꯁꯨ ꯑꯣꯏꯅꯕ ꯇꯧꯁꯦꯕꯀꯣ꯫ ꯑꯝꯇ ꯁꯨꯡꯒꯠꯂꯣ ꯌꯦꯡꯒꯦ ꯅꯪ꯫ ꯌꯦꯡꯒꯦꯅꯦ, ꯅꯣꯛꯇꯕꯤ, ꯅꯣꯛꯇꯕꯤ, ꯁꯨꯡꯒꯠꯂꯣ ꯌꯦꯡꯒꯦ꯫ ꯈꯨꯠꯇꯨ, ꯈꯨꯠꯇꯨ, ꯈꯨꯠꯇꯨ ꯃꯊꯛꯇ꯫ ꯗꯨꯋꯥꯗꯤ ꯂꯥꯛꯑꯦ꯫ ꯅꯪ ꯍꯧꯖꯤꯛ ꯂꯥꯛꯄ ꯅꯨꯃꯤꯠ ꯀꯌꯥꯅꯤ ꯁꯨꯔꯦ ꯅꯪ ꯂꯥꯛꯄ? ꯅꯨꯃꯤꯠ 4, 5ꯅꯤ꯫ 4ꯅꯤ 5ꯅꯤꯃꯨꯛ ꯁꯨꯔꯦꯕꯀꯣ꯫ ꯅꯕꯨꯛꯇꯤ ꯈꯔ ꯇꯥ ꯃꯥꯜꯂꯦꯀꯣ꯫ ꯅꯁꯥꯅ ꯍꯥꯏꯌꯨꯅꯦ, ꯇꯥꯏꯌꯦ ꯇꯥꯗꯦ ꯑꯗꯨꯝ ꯍꯥꯏꯌꯨꯅꯦ꯫ ꯈꯔ ꯀꯟ ꯀꯟ ꯍꯥꯏꯌꯣꯕ꯫ ꯇꯥꯏ, ꯁꯥꯔ꯫ ꯇꯥꯏꯌꯦ꯫ ꯐꯦꯠ ꯈꯔ ꯇꯥꯔꯦꯀꯣ꯫ ꯇꯥꯏ, ꯁꯥꯔ꯫ ꯅꯪ ꯃꯌꯦꯡ ꯈꯔ ꯇꯥꯕ꯭ꯔꯣ ꯍꯛꯆꯥꯡ? ꯑꯣꯖꯥ, ꯀꯦꯖꯤ 2 ꯇꯥ ꯃꯥꯜꯂꯦ꯫ ꯀꯦꯖꯤ 2 ꯆꯦꯟꯊꯕ꯫ ꯍꯥꯟꯅꯗꯗꯤꯀꯣ꯫ ꯀꯦꯖꯤꯗ ꯑꯣꯏꯅ ꯍꯟꯊꯍꯜꯂꯔꯣꯏꯁꯤ, ꯗꯥꯏꯔꯦꯛ ꯐꯦꯠꯇ ꯑꯣꯏꯅ ꯀꯛꯑꯁꯤꯀꯣ꯫ ꯑꯗꯨ ꯅꯪ ꯀꯌꯥꯝ ꯀꯛꯈ꯭ꯔꯦ? ꯄꯨꯛꯇꯤ ꯌꯥꯎꯗ꯭ꯔꯦ, ꯌꯥꯎꯗ꯭ꯔꯒꯨꯝꯕꯅꯦ꯫ ꯌꯥꯎꯗ꯭ꯔꯦ꯫ ꯐꯖꯅ ꯀꯛꯊꯔꯦ ꯅꯪ ꯑꯃꯀꯣ꯫ ꯅꯨꯄꯥꯁꯤ ꯐꯖꯅ ꯀꯛꯊꯔꯦ, ꯏꯅꯣꯏ ꯅꯣꯏꯔꯝꯃꯅꯤ꯫ ꯁꯤ ꯐꯖꯅ ꯇꯧꯈꯤꯁꯦ꯫ ꯋꯥꯈꯟꯗ ꯀꯔꯤ ꯐꯥꯎꯋꯦ ꯅꯪ ꯐꯦꯠ ꯀꯛꯈꯤꯕꯁꯦ? ꯅꯨꯡꯉꯥꯏ ꯑꯣꯖꯥ꯫ ꯅꯨꯡꯉꯥꯏꯌꯦ? ꯑꯩꯈꯣꯏ ꯁꯦꯟꯇꯔꯁꯤ ꯁꯤꯐꯥꯏ ꯈꯛꯀꯤ ꯅꯠꯇꯅꯀꯣ, ꯋꯦꯠ ꯍꯟꯊꯍꯟꯕ ꯌꯥꯎꯔꯤꯁꯤ ꯑꯉꯥꯡꯅꯦꯕ ꯁꯤ ꯂꯩꯔꯤꯁꯦꯀꯣ, ꯃꯥꯗꯤ ꯁꯤꯐꯥꯏꯒꯤ ꯅꯠꯇꯦꯕ꯫ ꯋꯦꯠ ꯍꯟꯊꯍꯟꯕꯀꯣ, ꯑꯗꯩ ꯏꯁꯥꯒꯤ ꯑꯔꯨꯝꯕ ꯂꯧꯊꯣꯛꯄ ꯂꯥꯛꯄ ꯃꯌꯥꯝ ꯌꯥꯎꯋꯦꯕꯀꯣ꯫ ꯑꯗꯒꯤ ꯏꯁꯥ ꯅꯤꯁꯥ ꯄꯁꯥ ꯁꯤꯖꯤꯟꯅꯔꯝꯕ ꯀꯛꯅꯕ ꯃꯌꯥꯝ ꯑꯃꯁꯨ ꯂꯥꯛꯑꯦꯕꯀꯣ꯫ ꯑꯗꯨ ꯀꯛꯄ ꯉꯝꯅꯕ, ꯀꯛꯄꯁꯦ ꯉꯝꯗꯤ ꯉꯝꯒꯦ, ꯑꯗꯨꯕꯨ ꯌꯨꯝ ꯆꯠꯂꯒ ꯑꯃꯨꯛ ꯆꯥꯔꯨꯕ ꯃꯣꯏꯅ ꯇꯧꯔꯤꯁꯤꯀꯣ꯫ ꯅꯪꯁꯨ ꯌꯨꯝꯗ ꯇꯣꯏꯅ ꯆꯠꯂꯨꯔꯅꯨꯀꯣ, ꯐꯦꯠꯇꯨ ꯀꯛꯄ ꯍꯧꯔꯤꯉꯩꯁꯤꯗ꯫ ꯍꯣꯏ꯫ ꯅꯪꯁꯨ ꯄꯨꯡꯀꯛ ꯀꯛꯑꯁꯦꯕꯀꯣ꯫ ꯍꯣꯏ꯫ ꯀꯃꯥꯏꯅ ꯇꯧꯕ? ꯋꯦꯠ 65ꯇꯒꯤ 55꯫ ꯅꯪꯅ ꯂꯩꯔꯤꯁꯦ 10 ꯀꯛꯈ꯭ꯔꯦ꯫ ꯑꯩꯅ 8꯫ 8꯫ ꯑꯗꯨ ꯋꯦꯠꯁꯨ ꯐꯖꯅ ꯀꯛꯄ ꯉꯝꯂꯦꯀꯣ꯫ ꯐꯦꯠꯁꯨ ꯑꯃꯨꯛꯇꯪ ꯀꯛꯁꯦꯕ, ꯑꯩꯠ ꯄꯦꯛ ꯂꯥꯛꯍꯟꯁꯦ, ꯕꯤꯂꯤ ꯁꯨꯞꯊꯦꯛ ꯊꯦꯛꯇꯕꯤꯗ꯫ ꯌꯦꯡꯉꯣ, ꯁꯤ ꯕꯤꯂꯤ ꯊꯦꯛꯄ꯭ꯔꯥ? ꯊꯦꯛꯇꯦ꯫ ꯑꯇꯣꯞꯄ ꯁꯦꯟꯇꯔ ꯑꯣꯏꯔꯗꯤ ꯄꯦꯇꯤ ꯇꯧꯔꯤꯃꯦꯅ ꯕꯤꯂꯤ ꯄꯪꯊꯦꯛ ꯊꯦꯛꯍꯜꯂꯝꯃꯅꯤ꯫ ꯈꯨꯗꯩ ꯑꯃ ꯀꯩꯅꯣꯝ ꯊꯥꯔꯦ ꯍꯥꯏꯔꯒꯀꯣ꯫ ꯑꯩꯈꯣꯏꯗꯤ ꯕꯤꯂꯤꯁꯤ ꯁꯨꯞꯊꯦꯛ ꯊꯦꯛꯇꯕꯤꯗ ꯕꯤꯂꯤ ꯀꯥꯏꯔꯤꯅꯤꯀꯣ꯫ ꯀꯥꯏ꯫ ꯄꯦꯇꯤ ꯈꯛꯇꯅ꯫ ꯑꯗꯨ ꯄꯦꯇꯤꯗꯨ ꯇꯧꯔꯤꯃꯤꯅ ꯅꯣꯏ ꯍꯌꯦꯡꯐꯥꯎ ꯕꯤꯂꯤꯗꯨ ꯁꯨꯝ ꯃꯃꯤ ꯂꯩꯔꯅꯦꯕꯀꯣ꯫ ꯑꯗꯨꯒ ꯕꯤꯂꯤ ꯊꯦꯛꯄ ꯀꯥꯡꯕꯨꯗꯤ ꯅꯣꯏꯈꯠꯂꯅꯤ꯫ ꯄ꯭ꯔꯨꯐ ꯄꯤꯒꯦ, ꯕꯤꯂꯤ ꯊꯦꯛꯄ ꯄꯨ ꯀꯪꯕ ꯍꯥꯏꯕꯨ ꯁꯤ ꯂꯩꯔꯦ, ꯁꯤ ꯑꯉꯥꯡꯁꯤ꯫ ꯁꯤ ꯕꯣꯟ ꯐꯖꯅ ꯁꯥꯟꯅꯔꯛꯄ ꯑꯉꯥꯡꯅꯦ꯫ ꯃꯣꯏꯒꯤ ꯕꯣꯟ ꯁꯥꯟꯅꯕꯗ ꯕꯤꯂꯤ ꯐꯖꯅ ꯊꯦꯛꯍꯟꯕꯤꯕꯗꯒꯤ ꯃꯥ ꯄꯨꯛ ꯀꯪꯕꯅꯦ꯫ ꯌꯥꯔꯤꯃꯈꯩ ꯕꯤꯂꯤ ꯊꯦꯛꯇꯅꯕ ꯇꯧꯁꯦ꯫ ꯕꯤꯂꯤ ꯊꯦꯛꯇꯕꯤꯗ ꯄꯨꯛ ꯀꯪꯍꯟꯕꯁꯤ ꯖꯔ ꯍꯟꯊꯍꯟꯁꯦꯕꯀꯣ꯫ ꯈ꯭ꯋꯥꯡ ꯄꯥꯏꯔ ꯁꯥꯡ ꯁꯥꯡ ꯆꯣꯡꯕꯗꯣ ꯈꯪꯉꯤꯅ? ꯁꯥꯡ ꯁꯥꯡ ꯆꯣꯡꯊꯣꯛꯈꯣꯕ꯫ ꯑꯗꯨꯀꯥꯟꯗ ꯐꯅꯤ ꯌꯥꯝ ꯅꯣꯏꯀꯣ꯫ ꯌꯥꯏꯐꯔꯦ, ꯉꯁꯤꯒꯤ ꯑꯣꯏꯅꯗꯤ ꯃꯇꯥꯡ ꯁ꯭ꯋꯥꯏ ꯂꯣꯏꯁꯤꯜꯂꯁꯦ꯫